ꯇꯟꯖꯥꯗꯨꯗ ꯖꯦꯛꯁꯟꯒꯤ ꯃꯣꯕꯥꯏꯜ ꯐꯣꯟꯗ ꯃꯦꯁꯦꯖ ꯂꯥꯛꯄꯒꯤ ꯔꯤꯡꯇꯣꯟ ꯂꯥꯛꯏ꯫ ꯐꯥꯛꯊꯣꯛꯂꯨꯕꯗ ꯒꯤꯇꯥꯒꯤ ꯑꯣꯏꯔꯝꯃꯤ꯫ ꯒꯤꯇꯥꯅ "ꯗꯥꯗꯥ, ꯀꯩ ꯇꯧꯔꯝꯃꯤꯅꯣ?" ꯖꯦꯛꯁꯟꯅ ꯇꯦꯛꯁ ꯔꯤꯄ꯭ꯂꯥꯏ ꯍꯜꯂꯤ꯫ MPSCꯒꯤ ꯀꯣꯆꯤꯡ ꯍꯜꯂꯛꯄꯗ ꯉꯥꯏꯔꯤ, ꯄꯣꯊꯥꯔꯝꯕꯅꯤ꯫ ꯒꯤꯇꯥꯅ "ꯑꯦꯛꯖꯥꯝꯗꯤ ꯀꯔꯝ ꯀꯥꯟꯗꯅꯣ?" ꯖꯦꯛꯁꯟꯅ "ꯀꯃꯤꯡ ꯑꯦꯄ꯭ꯔꯤꯜ ꯊꯥꯗ." ꯒꯤꯇꯥꯅ "ꯀꯟꯅ ꯍꯣꯠꯅꯕꯤꯌꯨ, ꯃꯥꯏ ꯄꯥꯛꯅꯕ꯫ ꯑꯗꯣ ꯋꯥ ꯑꯃ ꯍꯥꯏꯒꯦ, ꯂꯥꯟꯅ ꯂꯧꯒꯅꯨꯀꯣ." ꯖꯦꯛꯁꯟꯅ "ꯀꯔꯤ ꯋꯥꯅꯣ, ꯍꯥꯏꯔꯛꯑꯣ." ꯒꯤꯇꯥꯅ "ꯗꯥꯗꯥ, ꯃꯪꯗ ꯑꯩꯁꯦ ꯎꯗ꯭ꯔꯣ? ꯑꯩꯒꯤ ꯗꯥꯗꯥꯁꯦ ꯑꯩꯒꯤ ꯃꯪꯂꯥꯟꯗꯒ ꯂꯥꯛꯆꯥꯅꯤꯡꯉꯣ." ꯖꯦꯛꯁꯟꯅ "ꯑꯩꯁꯨ ꯒꯤꯇꯥ, ꯅꯪꯁꯦ ꯑꯩꯒꯤ ꯃꯪꯂꯥꯟꯗ ꯂꯥꯛꯇꯨꯅ ꯃꯧ ꯑꯅꯧꯕꯤꯒꯤ ꯍꯪꯒꯥꯝ ꯃꯄꯥꯜ ꯃꯆꯨꯒꯤ ꯐꯅꯦꯛ ꯅꯥꯄꯤ ꯁꯦꯠꯇꯨꯅ ꯐꯃꯨꯡꯗꯒ ꯐꯝꯂꯝꯖꯥꯠꯅꯤꯀꯣ." ꯒꯤꯇꯥꯅ "ꯃꯇꯝ ꯌꯧꯔꯕꯅꯤꯀꯣ." ꯖꯦꯛꯁꯟꯅ "ꯒꯤꯇꯥ, ꯅꯪꯗꯤ ꯂꯥꯏꯕꯛ ꯌꯥꯝꯅ ꯐꯩ. ꯕꯕꯥ ꯏꯃꯥꯁꯨ ꯁꯨꯅ ꯂꯩ. ꯑꯩꯒꯤ ꯄꯨꯟꯁꯤꯒꯤ ꯋꯥꯔꯤ ꯅꯈꯣꯏ ꯕꯕꯥ ꯏꯃꯥꯅ ꯈꯪꯂꯗꯤ ꯅꯪꯁꯦ ꯑꯩꯉꯣꯟꯗ ꯊꯥꯖꯅꯤꯡꯉꯣꯏ." ꯒꯤꯇꯥꯅ "ꯀꯩꯒꯤ ꯅꯨꯡꯁꯤꯅꯔꯤꯁꯤꯕꯨ ꯕꯕꯥ ꯏꯃꯥꯒꯔꯣ? ꯑꯩꯒ ꯅꯨꯡꯁꯤꯅꯕ ꯑꯩꯅ ꯌꯥꯔꯒ ꯂꯣꯏꯔꯦ." ꯖꯦꯛꯁꯟꯅ "ꯒꯤꯇꯥ, ꯅꯪ ꯑꯩꯒꯤꯗꯃꯛ ꯂꯦꯞꯄꯤꯌꯨꯀꯣ. ꯑꯩꯕꯨ ꯃꯤꯔꯥꯏꯕꯤꯒꯅꯨꯀꯣ." ꯒꯤꯇꯥꯅ "ꯗꯥꯗꯥꯅ ꯂꯥꯞꯊꯣꯛꯄꯤꯔꯛꯀꯗꯕꯗ ꯃꯉꯥꯏ. ꯑꯩꯗꯤ ꯄꯨꯟꯁꯤꯒꯤ ꯑꯣꯏꯅ ꯊꯥꯗꯣꯛꯆꯔꯨꯏ. I love you forever." ꯖꯦꯛꯁꯟꯅ "ꯍꯣꯏ ꯒꯤꯇꯥ, I also love you forever. ꯑꯩ ꯊꯝꯃꯒꯦꯀꯣ." ꯒꯤꯇꯥꯅ "ꯕꯥꯏ." ꯖꯦꯛꯁꯟ "ꯕꯥꯏ." ꯇꯟꯖꯥ ꯑꯁꯤꯗ ꯊꯥꯅꯤꯜꯖꯥꯎ ꯃꯈꯨꯠꯇ ꯉꯥ ꯑꯆꯧꯕ ꯑꯃ ꯌꯥꯜꯂꯒ ꯃꯥꯒꯤ ꯑꯦꯁꯇꯔ ꯒꯥꯔꯤꯗꯒꯤ ꯀꯨꯝꯊꯔꯛꯏ꯫ ꯊꯥꯅꯤꯜꯖꯥꯎꯅ "ꯖꯦꯛꯁꯟ, ꯖꯦꯛꯁꯟ." ꯑꯁꯨꯝ ꯇꯧꯅ ꯀꯧꯔꯛꯏ꯫ ꯖꯦꯛꯁꯟꯅ "ꯕꯕꯥ, ꯑꯩ ꯁꯤꯗ ꯂꯩꯌꯦ." ꯊꯥꯅꯤꯜꯖꯥꯎꯅ "ꯉꯁꯤꯗꯤ ꯉꯥ ꯆꯥꯁꯤ. ꯅꯪꯅ ꯁꯦꯝꯂꯨꯔꯣꯀꯣ ꯏꯕꯨꯡꯉꯣ." "ꯍꯣꯏ ꯕꯕꯥ." ꯉꯁꯤꯗꯤ ꯊꯥꯅꯤꯜꯖꯥꯎꯒꯤ ꯐꯃꯨꯡ ꯇꯔꯨ ꯇꯅꯥꯟꯅ ꯂꯩꯔꯝꯕ, ꯏꯃꯨꯡꯗ ꯂꯩꯔꯤꯕ ꯄꯣꯠ ꯆꯩ ꯃꯐꯝ ꯆꯥꯅ ꯆꯥꯅ ꯂꯩꯔꯝꯕ, ꯏꯃꯨꯡ ꯃꯅꯨꯡ ꯇꯔꯨ ꯇꯅꯥꯟꯅ ꯂꯩꯔꯝꯕ ꯎꯕꯗ ꯖꯦꯛꯁꯟꯒꯤ ꯃꯅꯥꯛ ꯇꯝꯅ ꯂꯥꯛꯂꯒ ꯖꯦꯛꯁꯟꯗ ꯍꯥꯏꯔꯛꯏ꯫ ꯊꯥꯅꯤꯜꯖꯥꯎꯅ "ꯏꯕꯨꯡꯉꯣ, ꯉꯁꯤ ꯑꯩꯈꯣꯏꯒꯤ ꯌꯨꯝꯁꯦ ꯇꯔꯨ ꯇꯅꯥꯜꯂꯤ. ꯅꯪꯅ ꯂꯣꯏꯁꯤꯟꯕ꯭ꯔꯣ?" ꯖꯦꯛꯁꯟꯅ "ꯕꯕꯥ, ꯑꯩꯅ ꯂꯣꯏꯁꯤꯟꯗꯦ. ꯑꯩꯈꯣꯏ ꯌꯨꯝꯗ ꯂꯩꯔꯤꯕ ꯅꯨꯄꯤꯁꯤꯡ ꯂꯣꯏꯁꯤꯟꯕ ꯃꯥꯜꯂꯦ." ꯃꯄꯥ ꯃꯆꯥꯅ ꯁꯥꯟꯅꯔꯤꯕ ꯋꯥꯔꯤ ꯑꯗꯨ ꯔꯥꯁꯤ ꯇꯥꯔꯤ꯫ ꯃꯄꯥ ꯃꯆꯥꯒꯤ ꯋꯥꯔꯤ ꯇꯥꯔꯒ ꯔꯥꯁꯤ ꯃꯃꯤꯠꯇꯒꯤ ꯃꯄꯤ ꯆꯦꯟꯊꯔꯛꯏ꯫ ꯃꯄꯥꯟ ꯊꯣꯛꯅ ꯃꯥꯅ ꯇꯧꯕꯅꯤ ꯍꯥꯏꯕ ꯉꯝꯖꯗꯦ꯫ ꯔꯥꯁꯤ ꯁꯣꯏꯈ꯭ꯔꯕ ꯈꯣꯡꯊꯥꯡ ꯑꯗꯨꯅ ꯀꯞꯆꯕ ꯅꯠꯇꯅ ꯎꯄꯥꯏ ꯂꯩꯇꯦ꯫ ꯅꯨꯃꯤꯗꯥꯡ ꯄꯨꯡ 8:30 ꯇꯥꯔꯦ꯫ ꯊꯥꯅꯤꯜꯖꯥꯎ ꯉꯥ ꯊꯣꯡꯕ ꯂꯣꯏꯔꯗꯨꯅ ꯖꯦꯛꯁꯟ ꯀꯧꯔꯛꯏ꯫ ꯊꯥꯅꯤꯜꯖꯥꯎꯅ "ꯏꯕꯨꯡꯉꯣ, ꯆꯥꯛ ꯆꯥꯅꯕ ꯇꯧꯔꯁꯤ." ꯖꯦꯛꯁꯟꯅ "ꯍꯣꯏ ꯕꯕꯥ." ꯖꯦꯛꯁꯟꯅ ꯃꯈꯣꯏꯗ ꯂꯩꯔꯤꯕ ꯅꯨꯄꯤ ꯑꯗꯨꯒꯤ ꯆꯥꯛ ꯄꯨꯗꯨꯅ ꯂꯥꯛꯂꯝꯃꯤ꯫ ꯖꯦꯛꯁꯟꯅ "ꯏꯃꯥ, ꯆꯥꯛ ꯁꯤꯗ ꯂꯩꯔꯦ." ꯔꯥꯁꯤ ꯖꯦꯛꯁꯟꯒꯤ ꯏꯃꯥ ꯍꯥꯏꯕ ꯋꯥꯍꯩꯗꯨꯅ ꯊꯃꯣꯏꯗ ꯆꯩꯅꯥ ꯑꯃ ꯈꯪꯍꯧꯗꯅ ꯄꯤꯔꯤ꯫ ꯖꯦꯛꯁꯟ ꯆꯥꯛ ꯊꯅꯝꯂꯒ ꯃꯄꯥ ꯏꯕꯨꯡꯉꯣ ꯊꯥꯅꯤꯜꯖꯥꯎꯒ ꯃꯈꯣꯏꯒꯅꯤ ꯀꯤꯆꯟꯗ ꯆꯥꯛ ꯆꯥꯔꯝꯃꯤ꯫ ꯆꯥꯛ ꯆꯥꯕ ꯂꯣꯏꯔꯒ ꯃꯥꯒꯤ ꯀꯥꯗ ꯆꯪꯗꯨꯅ ꯄꯣꯊꯥꯔꯝꯃꯤ꯫ ꯖꯦꯛꯁꯟ ꯇꯨꯝꯊꯕ ꯌꯥꯗꯦ꯫ ꯃꯪꯂꯥꯟ ꯀꯌꯥ ꯀꯌꯥ ꯁꯥꯒꯠꯂꯤ꯫ ꯃꯍꯥꯛꯀꯤ ꯄꯥꯟꯗꯝ MPS ꯑꯣꯐꯤꯁꯥꯔ ꯑꯣꯏꯕ, ꯂꯝꯗꯝ ꯑꯁꯤꯒꯤ ꯂꯣ ꯑꯦꯟ ꯑꯣꯔꯗꯔ ꯉꯥꯛꯄ ꯑꯃꯗꯤ ꯃꯥꯒꯤ ꯃꯥꯡꯈ꯭ꯔꯕ ꯃꯃꯥꯕꯨ ꯊꯤꯕ ꯐꯪꯅꯕ ꯍꯣꯠꯅꯕ ꯑꯁꯤꯅꯤ꯫ ꯊꯦꯡꯂꯕ ꯑꯍꯤꯡꯁꯤꯗ ꯒꯤꯇꯥꯒꯤ ꯃꯪꯂꯥꯟ ꯀꯌꯥꯁꯨ ꯁꯥꯒꯠꯂꯤ꯫ ꯀꯔꯤꯒꯤꯅꯣ ꯒꯤꯇꯥꯅ ꯑꯩꯒꯤ ꯏꯅꯥꯛꯇ ꯂꯩꯕꯒꯨꯝ ꯇꯧꯔꯤꯕ? ꯄꯨꯟꯁꯤꯒꯤ ꯑꯍꯥꯟꯕ ꯅꯨꯡꯁꯤ ꯁꯩꯍꯧꯗ ꯇꯝꯖꯈꯤꯕꯅꯤ, ꯑꯔꯣꯏꯕꯁꯨ ꯑꯣꯏꯖꯒꯦ ꯍꯦ ꯇꯥꯏꯕꯪ ꯃꯄꯨ꯫ ꯑꯁꯨꯝꯅ ꯈꯟꯅ ꯈꯟꯅ ꯖꯦꯛꯁꯟ ꯇꯨꯝꯊꯈꯤ꯫ ꯒꯤꯇꯆꯟꯗ꯭ꯔ ꯃꯥꯒꯤ ꯁꯪꯒꯣꯏ ꯑꯗꯨꯗ ꯈꯥꯖꯤꯟꯗꯨꯅ ꯕꯣꯏꯂꯔ 300 ꯑꯃꯗꯤ ꯀꯣꯏꯂꯔ 50 ꯃꯆꯤꯟꯖꯥꯛ ꯄꯤꯖꯗꯨꯅ ꯂꯩꯔꯤ꯫ ꯇꯟꯖꯥꯗꯨꯗ ꯒꯦꯠꯇ ꯒꯥꯔꯤ ꯍꯣꯔꯟ ꯈꯣꯡꯕꯒꯤ ꯃꯈꯣꯜ ꯇꯥꯏ꯫ ꯒꯤꯇꯆꯟꯗ꯭ꯔ ꯒꯦꯠ ꯍꯥꯡꯗꯣꯛꯄꯗ ꯃꯥꯛꯁ ꯎꯞꯂꯒ ꯒꯤꯇꯥ ꯑꯃꯗꯤ ꯔꯣꯖꯤ ꯂꯦꯞꯇꯨꯅ ꯂꯩꯔꯝꯃꯤ꯫ ꯒꯤꯇꯥꯅ ꯗꯥꯏꯑꯣ ꯏꯟꯁꯤꯜꯂꯛꯏ꯫ ꯁꯪꯒꯣꯏꯔꯣꯝꯗ ꯆꯪꯁꯤꯟꯗꯨꯅ ꯒꯤꯇꯥ, ꯔꯣꯖꯤ ꯒꯤꯇꯆꯟꯗ꯭ꯔꯅ ꯂꯣꯏꯔꯤꯕ ꯌꯦꯟꯗꯨꯗ ꯌꯦꯡꯂꯤ꯫ ꯒꯤꯇꯥꯅ "ꯋꯥꯎ, ꯈꯨꯌꯥꯝ ꯑꯃ!"
Rosina. Aya, koilar sidi marum ko pusyawri ni. Gitana. Gitchandra, nangdi thabak yam kalam jani ne. Gitchandra na. Hingna ba hotari ba haibduni. Ado, chumna shum koyo iro. Gitana. Rosina chasi haidana. Rosi ikaina Gitada khuzna si. Hainu haibagi matagu. Gitana. Oi ma. Khanglaw lawki. Gitchandra pakhatna. Kaidore. Gitana. Kashtawdida. Magi Rosina. Gitchandra na. Ado, chakcharaga hankro. Rosi ga Gitaga na. Nongma charage. Ngasiri thabak kharsu lehawe. Gitchandra na. Phamju tawushi. Yumlai kaisiga ada uriba awangba building ase. Jackson hoigini. Changusira. Gitana. Changnaroise. Hey no machangnase. Gitchandra na koilai marum yankairom ningthina kaidanaba maongda pek tawduna hapirami. Gitchandra na thongal phawba thindokli. Gitana mangda dayogari adu illi. Rosina Gitchandra tungda wari sasaduna tungda chatli. Rosina, da, horen phone tawake ko. Gitchandra na, hoi Rosie. Asuna bye harim laga Gita Rosie gari thawtuna chatki. Silas Roshan, waiting set amada famduna wari sanari. Handakti Silas laikai da shuru nesinjuna leire. Tanjadu Gita Rosie dayo thawduna lapna lakpa ui. Silas na, Roshan, tutu, adagi dayo thawliba nupishini. Roshan na, tamo, aina Gita haiba nupiduni. Silas na, ado Roshan, nang gari amta kamo. Roshan na, tamo, fani ay toktagi. Roshan gari thawliba Gita bukami. Roshan na, wa amta Gita khon warap na. Kay haning ba? Tanjadu na Silas ang silai. Silas na, ichal giming Gita. Gita khon kalab na. Mane, kari hai habno. Silas na, kari hai ni, lupidabu nungshi hai banatana. Gita na, nasakta, minsalom tayin koko. Ay chalo kige. Asti hayam laga tayo thawdna chatki. Silas na, Roshan, ay shibu yengba yam yadrabo. Mingshil yenguka hai shibu. Anade. Macha ma shatharugisi. Roshan na, nongga mangle aduna farni tamo. Silas Roshan, Tarazen gi benda na changlai. Silas na, Tarazen, kari athongba lege. Razen na, porka beefka. Silas na, good likli amaga pork amaga beef plate aniga. Hoi Silas. Silas Roshan table amada opposite na famduna wari sari. Razen na yu amadi chanaba table matakta thamlami. Roshan na yu hairaga Silas tapi. Silas yu glass amathaklega sa matumadu charaga hari. Gita haibadu wa chawna ngangi. Mabu faduna aina namduna lawba. Ay Silas ne, Silas. Roshan na, tamo. Yadrabadi madu namdana fawa masana tabani. Yu thakpaloreduna yu khara ngawarga Roshan Silas lengo naraga Silas hoita chaminaki. Dr. Pari magi rumda wa matangang namdana changki. Dr. Pari FB da ukiba linthoigi sakdam ningsungduna leiri. Asuk ningthibi, asuk phajabi. Kayada thongna laigibi maitai chanuno. Karamna ina nanthoiga sakhangnagadaba. Karamba matamda aigi ashagi manglan mangfaungnagadoriba. Matumda nokche Dr. Pari wakhalgi fura sagatli magi ningthiraba phamung thakta. Jackson MPS exam pikre. Soidina mai paklakani haibasi Jackson gi achepa thajabani. Numidang wayam pung 3 rom tare. Jackson yumgi sumangda kamnada thariba leising adu pere amana ising chai. Gamla sing aduda makhal mathelgi pomsatna ribi layang sing.
ꯐꯨꯒꯥꯏꯅ ꯁꯥꯠꯂꯤꯕ ꯂꯩꯈꯣꯛꯇꯒꯤ ꯀꯦꯟꯒꯗꯧꯔꯤꯕ ꯂꯩꯔꯥꯡ ꯀꯌꯥ ꯎꯔꯒ ꯖꯦꯛꯁꯟꯒꯤ ꯊꯃꯣꯏꯒꯤ ꯄꯣꯊꯥꯐꯝ ꯑꯣꯏꯔꯤ꯫ ꯈꯪꯍꯧꯗꯅ ꯖꯦꯛꯁꯟꯒꯤ ꯃꯣꯕꯥꯏꯜ ꯔꯤꯡꯇꯣꯟ ꯂꯥꯛꯏ꯫ ꯖꯦꯛꯁꯟ ꯄꯥꯏꯈꯠꯇꯨꯅ ꯌꯦꯡꯂꯨꯕꯗ ꯒꯤꯇꯥ ꯑꯣꯏꯔꯝꯃꯤ꯫ ꯖꯦꯛꯁꯟꯅ "ꯍꯜꯂꯣ ꯒꯤꯇꯥ"꯫ ꯒꯤꯇꯥꯅ "ꯍꯜꯂꯣ ꯗꯥ ꯖꯦꯛꯁꯟ, ꯀꯩ ꯇꯧꯔꯝꯂꯤꯅꯣ"꯫ ꯖꯦꯛꯁꯟꯅ "ꯒꯤꯇꯥ, ꯀꯃꯂꯥꯒꯤ ꯂꯩꯁꯤꯡ ꯏꯁꯤꯡ ꯆꯥꯏꯔꯝꯕꯅꯤ, ꯅꯪꯗꯤ"꯫ ꯒꯤꯇꯥꯅ "ꯑꯩꯁꯨ LLBꯒꯤ ꯐꯥꯔꯁꯠ ꯁꯦꯃꯤꯁꯇꯔꯒꯤ ꯑꯦꯛꯖꯥꯝ ꯀꯃꯤꯡ ꯃꯟꯗꯦꯗꯒꯤ ꯍꯧꯔꯅꯤ, ꯑꯗꯨꯅ ꯑꯦꯛꯖꯥꯝꯒꯤ ꯂꯥꯏꯔꯤꯛ ꯄꯥꯔꯝꯕ, ꯋꯥꯗꯅ ꯅꯤꯇꯥꯒꯤ ꯈꯣꯟꯖꯦꯜ ꯇꯥꯔꯒ ꯉꯥꯏꯍꯥꯛ ꯄꯣꯊꯥꯒꯦ ꯇꯧꯔꯝꯕ꯫ ꯑꯗꯣ ꯗꯗꯥ, MPSC ꯑꯦꯛꯖꯥꯝꯗꯤ ꯀꯝꯗꯧꯈꯤꯒꯦ"꯫ ꯖꯦꯛꯁꯟꯅ "ꯑꯦꯛꯖꯥꯝꯕꯨꯗꯤ ꯅꯨꯡꯉꯥꯏꯈꯤ, ꯁꯦꯂꯦꯛ ꯇꯧꯔꯛꯀꯗ꯭ꯔꯥ ꯍꯥꯏꯅꯗꯤ ꯈꯜꯂꯤ꯫ ꯂꯥꯏꯔꯤꯛ ꯀꯟꯅ ꯄꯥꯎ ꯒꯤꯇꯥ, ꯅꯪꯅ ꯑꯩꯒꯤ ꯏꯃꯥꯡꯗ ꯂꯦꯞꯄꯗꯣ ꯑꯩ ꯌꯥꯝ ꯌꯦꯡꯅꯤꯡꯉꯤ"꯫ ꯒꯤꯇꯥꯅ "ꯍꯣꯏ ꯗꯗꯥ, ꯑꯩ ꯉꯝꯅꯕ ꯍꯣꯠꯅꯖꯒꯦ"꯫ ꯖꯦꯛꯁꯟꯅ "ꯎꯗꯕꯁꯨ ꯀꯨꯏꯔꯦ, ꯅꯪꯒꯤ ꯑꯦꯛꯖꯥꯝ ꯂꯣꯏꯔꯒ ꯎꯅꯁꯤꯀꯣ"꯫ "ꯐꯔꯦ, ꯑꯩ ꯊꯝꯂꯒꯦꯀꯣ"꯫ ꯑꯁꯨꯝꯅ ꯐꯣꯟ ꯊꯝꯅꯈꯤ꯫